ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯊꯦꯕꯒꯤ ꯂꯣꯛ ꯊꯨꯡꯕ꯫ ꯊꯥꯏꯅ ꯃꯃꯥꯡꯉꯩꯗ ꯎꯃꯪ ꯑꯃꯗ ꯅꯣꯡꯁꯥ ꯑꯃ ꯂꯩꯔꯝꯃꯤ꯫ ꯃꯍꯥꯛ ꯎꯃꯪꯗꯨꯒꯤ ꯅꯤꯡꯊꯧ ꯑꯣꯏꯔꯝꯃꯤ꯫ ꯄꯥꯔꯤ ꯄꯨꯔꯤ ꯀꯌꯥꯗꯒꯤ ꯃꯍꯥꯛꯀꯤ ꯃꯄꯥ ꯃꯄꯨꯅ ꯃꯐꯝ ꯑꯁꯤꯗ ꯎꯃꯪ ꯑꯁꯤ ꯉꯥꯛꯂꯝꯃꯤ꯫ ꯎꯃꯪꯒꯤ ꯑꯇꯣꯞꯄ ꯁꯥꯁꯤꯡꯅ ꯃꯁꯤꯒꯤꯗꯃꯛ ꯋꯥꯀꯠ ꯇꯧꯅꯔꯝꯗꯦ꯫ ꯃꯈꯣꯏꯅ ꯅꯣꯡꯁꯥꯕꯨ ꯎꯃꯪ ꯑꯁꯤꯒꯤ ꯂꯩꯕꯥꯛ ꯉꯥꯛꯄꯗ ꯌꯥꯔꯝꯃꯤ꯫ ꯑꯗꯨꯕꯨ ꯃꯇꯝꯅ ꯑꯍꯣꯡꯕ ꯂꯥꯛꯈꯤ꯫ ꯑꯅꯧꯕ ꯅꯨꯡꯁꯤꯠ ꯁꯤꯠꯂꯛꯈꯤ꯫ ꯃꯤꯑꯣꯏꯕꯅ ꯅꯣꯡꯁꯥ ꯅꯤꯡꯊꯧꯕꯨ ꯂꯧꯊꯣꯛꯄ ꯄꯥꯝꯈꯤ꯫ ꯅꯣꯡꯁꯥꯅ ꯄꯥꯎ ꯑꯁꯤ ꯇꯥꯔꯝꯃꯤ꯫ ꯅꯣꯡꯁꯥ ꯅꯤꯡꯊꯧꯅ ꯃꯤꯒꯤ ꯂꯝꯆꯠ ꯋꯥꯈꯜ ꯎꯃꯪꯗ ꯂꯩꯍꯟꯕ ꯄꯥꯝꯂꯝꯗꯦ꯫ ꯑꯗꯨꯅ ꯅꯣꯡꯃ ꯃꯍꯥꯛꯅ ꯁꯥ ꯄꯨꯝꯅꯃꯛꯄꯨ ꯀꯧꯔꯝꯃꯤ꯫ ꯅꯣꯡꯁꯥꯅ ꯁꯚꯥꯄꯇꯤꯒꯤ ꯐꯝꯐꯝꯗ ꯐꯝꯂꯝꯃꯤ꯫ ꯑꯗꯨꯒ ꯂꯝꯍꯨꯏꯅ ꯑꯁꯨꯝꯅ ꯍꯥꯏꯔꯛꯏ, "ꯎꯃꯪꯒꯤ ꯅꯤꯡꯊꯧ ꯑꯣꯏꯕꯁꯤ ꯎꯃꯪꯒꯤ ꯁꯥꯇꯅ ꯑꯣꯏꯒꯗꯕꯅꯤ꯫ ꯃꯤꯒꯤ ꯁꯪꯁꯥꯔꯗꯁꯨ ꯑꯁꯨꯝꯅ ꯇꯧꯅꯩ꯫ ꯑꯩꯈꯣꯏꯒꯤ ꯅꯤꯡꯊꯧꯒꯤ ꯑꯄꯥꯝꯕꯗꯤ ꯑꯩꯈꯣꯏꯒꯤ ꯃꯔꯛꯇꯒꯤ ꯃꯟꯇ꯭ꯔꯤ ꯈꯔ ꯍꯥꯞꯆꯤꯟꯁꯤ꯫ ꯃꯈꯣꯏꯒꯤ ꯄꯥꯎꯇꯥꯛꯅ ꯅꯤꯡꯊꯧꯅ ꯂꯩꯕꯥꯛ ꯉꯥꯛꯍꯟꯁꯤ꯫" ꯁꯥ ꯄꯨꯝꯅꯃꯛꯅ ꯈꯣꯟꯖꯦꯜꯅ ꯅꯤꯜꯂꯛꯂꯤ꯫ ꯅꯣꯡꯁꯥꯅ ꯂꯦꯞꯈꯠꯂꯒ ꯍꯥꯏꯔꯛꯏ, "ꯑꯩꯍꯥꯛ ꯁꯑꯣꯝ, ꯌꯣꯡ ꯑꯃꯗꯤ ꯊꯦꯕꯕꯨ ꯑꯩꯒꯤ ꯃꯟꯇ꯭ꯔꯤ ꯍꯥꯞꯂꯤ꯫" ꯅꯨꯃꯤꯠ ꯑꯁꯤꯗꯒꯤ ꯍꯧꯅ ꯅꯣꯡꯁꯥꯅ ꯆꯠꯄ ꯈꯨꯗꯤꯡ ꯅꯣꯡꯁꯥꯒꯤ ꯃꯟꯇ꯭ꯔꯤ ꯑꯍꯨꯝꯁꯤꯒ ꯂꯣꯏꯅꯅ ꯂꯩꯃꯤꯟꯅꯈꯤ꯫ ꯑꯍꯥꯟꯕ ꯅꯨꯃꯤꯠ ꯈꯔ ꯐꯥꯎꯕꯗꯤ ꯐꯖꯅ ꯂꯩꯃꯤꯟꯅꯔꯝꯃꯤ꯫ ꯑꯗꯨꯕꯨ ꯃꯇꯨꯡꯗꯗꯤ ꯃꯍꯧꯁꯥꯒꯤ ꯍꯩꯅꯕꯤ ꯂꯝꯆꯠꯅ ꯅꯣꯡꯁꯥꯅ ꯃꯈꯣꯏ ꯃꯟꯇ꯭ꯔꯤ ꯑꯍꯨꯝꯕꯨ ꯂꯩꯃꯤꯟꯅꯕ ꯃꯇꯝꯗ ꯊꯧꯑꯣꯏꯗꯕ ꯍꯧꯔꯛꯂꯤ꯫ ꯅꯣꯡꯃ ꯅꯣꯡꯁꯥꯅ ꯑꯁꯨꯝꯅ ꯋꯥꯔꯦꯞꯂꯝꯃꯤ, "ꯃꯟꯇ꯭ꯔꯤꯁꯤꯡꯕꯨ ꯆꯥꯅꯤꯡꯏ, ꯃꯈꯣꯏꯗꯒꯤ ꯍꯛꯆꯥꯡ ꯁꯗꯨꯝ ꯂꯧꯊꯣꯛꯄꯗꯅ ꯈ꯭ꯋꯥꯏꯗꯒꯤ ꯐꯕ ꯂꯝꯕꯤꯅꯤ꯫" ꯃꯍꯥꯛꯅ ꯃꯈꯣꯏꯕꯨ ꯃꯟꯇ꯭ꯔꯤ ꯍꯥꯞꯄꯅꯤ꯫ ꯃꯈꯣꯏꯅ ꯅꯣꯡꯁꯥꯒꯤ ꯃꯇꯨꯡ ꯏꯟꯗꯨꯅ ꯂꯩꯕꯗꯨ ꯄꯥꯝꯂꯛꯇ꯭ꯔꯦ꯫ ꯅꯣꯡꯁꯥꯅ ꯋꯥꯈꯜ ꯈꯜꯂꯗꯨꯅ ꯄꯥꯝꯕꯩ ꯑꯃ ꯊꯤꯔꯛꯂꯤ꯫ ꯃꯟꯇ꯭ꯔꯤꯁꯤꯡꯕꯨ ꯀꯧꯔꯒ ꯃꯍꯥꯛꯅ ꯍꯥꯏꯔꯝꯃꯤ, "ꯌꯦꯡꯉꯨ ꯏꯆꯤꯜ ꯏꯅꯥꯎꯁꯥ, ꯅꯈꯣꯏꯒ ꯂꯣꯏꯅꯅ ꯅꯨꯃꯤꯠ ꯀꯌꯥꯅꯤꯗꯒꯤ ꯑꯩꯒ ꯂꯣꯏꯅꯅ ꯊꯕꯛ ꯇꯧꯃꯤꯟꯅꯔꯛꯂꯤꯗꯣ꯫ ꯍꯧꯖꯤꯛ ꯑꯩꯍꯥꯛ ꯅꯈꯣꯏꯒꯤ ꯆꯥꯡꯌꯦꯡ ꯇꯧꯕ ꯄꯥꯝꯂꯤ꯫ ꯑꯩ ꯆꯤꯟ ꯑꯁꯤ ꯍꯥꯡꯗꯣꯛꯀꯦ꯫ ꯏꯍꯥꯟ ꯍꯥꯟꯅ ꯁꯑꯣꯝ ꯃꯍꯥꯁꯩ ꯑꯗꯣꯝꯅ ꯍꯥꯏꯕꯤꯌꯨ, ꯑꯩ ꯅꯤꯡꯊꯧꯒꯤ ꯆꯤꯟꯗꯒꯤ ꯀꯔꯝꯕ ꯃꯅꯝ ꯂꯥꯛꯄꯒꯦ?" ꯃꯔꯥꯏꯕꯛ ꯊꯤꯔꯕ ꯁꯑꯣꯝ ꯑꯁꯤꯗꯤ ꯏꯆꯝ ꯆꯝꯕ ꯖꯤꯕ ꯑꯣꯏꯔꯝꯃꯤ꯫ ꯃꯍꯥꯛꯅ ꯍꯥꯏꯔꯝꯃꯤ, "ꯅꯤꯡꯊꯧ, ꯑꯗꯣꯝꯒꯤ ꯆꯤꯟꯗꯒꯤ ꯁꯥ ꯆꯥꯕꯒꯤ ꯃꯅꯝ ꯂꯥꯛꯏ꯫" ꯅꯣꯡꯁꯥꯅ ꯁꯑꯣꯝꯗ ꯆꯣꯡꯁꯤꯜꯂꯤ, ꯑꯗꯨꯒ ꯁꯑꯣꯝ ꯑꯗꯨꯕꯨ ꯆꯥꯊꯣꯛꯂꯤ꯫ ꯑꯗꯨꯒ ꯌꯣꯡꯗ ꯑꯣꯟꯁꯤꯟꯗꯨꯅ ꯍꯥꯏꯈꯤ, "ꯌꯣꯡ ꯃꯍꯥꯁꯣꯏ, ꯑꯗꯣꯝ ꯍꯧꯖꯤꯛ ꯍꯥꯏꯕꯤꯌꯨ꯫" ꯌꯣꯡ ꯑꯗꯨ ꯋꯥꯈꯜ ꯈꯟꯈꯤ꯫ ꯑꯆꯨꯝꯕ ꯉꯥꯡꯕꯒꯤ ꯄꯜ ꯍꯧꯖꯤꯛꯃꯛ ꯃꯍꯥꯛ ꯎꯈ꯭ꯔꯦ꯫ ꯁꯑꯣꯝꯕꯨ ꯃꯥꯒꯤ ꯊꯋꯥꯏ ꯂꯧꯈ꯭ꯔꯦ꯫ ꯃꯔꯝ ꯑꯁꯤꯅ ꯃꯍꯥꯛꯅ ꯃꯥꯒꯤ ꯊꯋꯥꯏ ꯍꯤꯡꯅꯕꯒꯤꯗꯃꯛ ꯄꯥꯝꯕꯩ ꯑꯃ ꯈꯜꯂꯝꯃꯤ꯫ ꯅꯣꯡꯁꯥꯕꯨ ꯍꯔꯥꯎꯅꯕ ꯌꯣꯡꯅ ꯋꯥ ꯍꯥꯏꯔꯛꯈꯤ꯫ ꯌꯣꯡꯅ ꯅꯣꯡꯁꯥꯒꯤ ꯃꯌꯥ ꯍꯥꯡꯗꯣꯛꯄꯗꯨꯗ ꯆꯪꯂꯒ ꯍꯥꯏꯔꯛꯏ, "ꯏꯅꯤꯡꯊꯧ, ꯌꯥꯝꯅ ꯃꯅꯝ ꯅꯨꯡꯁꯤꯕ, ꯁꯪꯁꯥꯔꯒꯤ ꯈ꯭ꯋꯥꯏꯗꯒꯤ ꯃꯅꯝ ꯅꯨꯡꯁꯤꯕ ꯐꯥꯎꯕꯗꯒꯤ ꯍꯦꯟꯕ ꯃꯅꯝ ꯑꯃ ꯊꯣꯛꯂꯛꯏ꯫" ꯅꯣꯡꯁꯥꯅ ꯌꯣꯡꯗ ꯑꯣꯟꯁꯤꯟꯗꯨꯅ, "ꯅꯍꯥꯛ ꯑꯔꯥꯟꯕ ꯑꯃꯗꯤ ꯇꯧꯁꯤꯟꯅꯕꯅꯤ꯫" ꯅꯣꯡꯁꯥꯅ ꯆꯣꯡꯁꯤꯜꯂꯒ ꯌꯣꯡꯗ ꯍꯥꯏꯔꯝꯃꯤ, "ꯃꯤ ꯈꯨꯗꯤꯡꯃꯛꯅ ꯈꯪꯏ ꯑꯩ ꯁꯥ ꯆꯥꯏ, ꯑꯗꯨꯒ ꯑꯩꯒꯤ ꯆꯤꯟꯗ ꯃꯅꯝ ꯅꯝꯊꯤ꯫ ꯅꯝꯊꯥꯛ ꯑꯃꯗꯤ ꯇꯥꯠ ꯇꯧꯕ ꯃꯤꯁꯨ ꯂꯦꯝꯅꯈꯛ ꯊꯥꯗꯦ꯫" ꯑꯁꯨꯝꯅ ꯍꯥꯏꯔꯒ ꯌꯣꯡꯕꯨ ꯃꯥꯒꯤ ꯃꯆꯤꯟꯗ ꯌꯣꯠꯁꯤꯜꯂꯦ꯫ ꯌꯣꯡ ꯑꯗꯨ ꯃꯐꯝ ꯑꯗꯨꯗ ꯈꯨꯗꯛꯇ ꯁꯤꯔꯦ꯫ ꯍꯧꯖꯤꯛ ꯊꯦꯕꯒꯤ ꯄꯥꯂꯤ ꯂꯥꯛꯂꯦ꯫ ꯅꯣꯡꯁꯥꯅ ꯊꯦꯕꯗ ꯋꯥꯍꯪ ꯑꯗꯨ ꯍꯪꯂꯝꯃꯤ꯫ ꯊꯦꯕꯅ ꯑꯍꯥꯟꯕꯗ ꯉꯛꯈꯤꯔꯝꯃꯤ, ꯑꯗꯨꯒ ꯌꯥꯝꯅ ꯆꯦꯛꯁꯤꯟꯅ ꯍꯥꯏꯔꯛꯏ, "ꯏꯅꯤꯡꯊꯧ, ꯑꯩꯗꯤ ꯌꯥꯝꯅ ꯂꯥꯏꯕꯛ ꯊꯤꯕꯅꯤ꯫ ꯏꯍꯥꯟ ꯍꯥꯟꯅ ꯑꯗꯣꯝꯅ ꯋꯥꯍꯪ ꯑꯃ ꯍꯪꯉꯤ, ꯑꯗꯨꯕꯨ ꯉꯔꯥꯡꯗꯒꯤ ꯑꯩꯍꯥꯛ ꯂꯣꯛ ꯊꯨꯡꯂꯛꯈꯤ꯫ ꯉꯁꯤꯗꯤ ꯑꯄꯪꯕ ꯑꯩꯍꯥꯛꯁꯦ ꯃꯁꯤꯅ ꯃꯔꯝ ꯑꯣꯏꯗꯨꯅ ꯅꯥꯇꯣꯟꯗ ꯃꯅꯝ ꯅꯝꯕꯒꯤ ꯄꯥꯡꯒꯜ ꯃꯥꯡꯈ꯭ꯔꯦ꯫ ꯏꯅꯤꯡꯊꯧꯒꯤ ꯌꯥꯊꯪ ꯑꯣꯏꯅ ꯅꯨꯃꯤꯠ ꯅꯤꯅꯤ ꯍꯨꯝꯅꯤꯗꯪ ꯌꯨꯝꯗ ꯆꯠꯂꯒ ꯄꯣꯊꯥꯖꯔꯨꯔꯒꯦ꯫ ꯂꯣꯛ ꯊꯨꯡꯕ ꯍꯦꯛ ꯐꯕꯒ ꯑꯗꯣꯝꯒꯤ ꯃꯐꯝꯗ ꯂꯥꯛꯆꯒꯦ ꯑꯃꯗꯤ ꯑꯗꯣꯝꯒꯤ ꯋꯥꯍꯪꯒꯤ ꯄꯥꯎꯈꯨꯝ ꯄꯤꯖꯒꯦ꯫" ꯅꯣꯡꯁꯥꯅ ꯃꯥꯒꯤ ꯋꯥꯐꯝ ꯑꯗꯨ ꯌꯥꯔꯝꯃꯤ ꯑꯃꯗꯤ ꯊꯦꯕꯕꯨ ꯃꯌꯨꯝꯗ ꯄꯣꯊꯥꯍꯟꯅꯅꯕ ꯊꯥꯈ꯭ꯔꯦ꯫ ꯅꯨꯃꯤꯠ ꯍꯨꯝꯅꯤ ꯐꯥꯎꯕ ꯅꯣꯡꯁꯥ ꯂꯝꯕꯤꯗ ꯊꯦꯕ ꯂꯥꯛꯄ꯭ꯔꯥ ꯍꯥꯏꯗꯨꯅ ꯌꯦꯡꯈꯤ꯫ ꯑꯗꯨꯕꯨ ꯊꯦꯕ ꯍꯧꯖꯤꯛ ꯀꯔꯝꯅ ꯍꯜꯂꯛꯀꯅꯤ? ꯃꯁꯥꯒꯤ ꯄꯥꯏꯔꯛꯀꯤ ꯂꯧꯁꯤꯡꯅ ꯃꯍꯥꯛ ꯅꯤꯡꯊꯤꯅ ꯃꯌꯨꯝꯗ ꯍꯟꯈ꯭ꯔꯦ꯫ ꯑꯗꯨꯒ ꯅꯣꯡꯁꯥꯅ ꯌꯥꯝꯅ ꯍꯔꯥꯎꯈꯤ꯫ ꯃꯥꯒꯤ ꯃꯟꯇ꯭ꯔꯤ ꯄꯨꯝꯅꯃꯛ ꯃꯉꯣꯟꯗꯒꯤ ꯅꯥꯟꯊꯣꯛꯈ꯭ꯔꯦ, ꯑꯗꯨꯒ ꯃꯔꯥꯏꯕꯛ ꯊꯤꯔꯕ ꯌꯣꯡ ꯑꯃꯁꯨꯡ ꯁꯑꯣꯝꯗꯤ ꯃꯥꯒꯤ ꯈꯌꯥꯠꯇ ꯇꯥꯈ꯭ꯔꯦ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫